ꯔꯣꯅꯥꯜ ꯀꯅꯥꯅꯣ ꯑꯩ ꯊꯤꯀꯣ꯫ ꯑꯩ ꯊꯤꯗꯦ, ꯊꯤꯗꯦ, ꯔꯣꯅꯥꯜ ꯊꯤꯗꯦ꯫ ꯀꯅꯥꯅꯣ? ꯔꯣꯅꯥꯜ ꯀꯅꯥꯅꯣ ꯍꯥꯏꯗꯦ ꯑꯩ꯫ ꯅꯪ ꯑꯩ ꯃꯤꯡ ꯊꯣꯜꯂꯤ, ꯍꯣꯏ꯫ ꯔꯣꯅꯥꯜꯗꯣ ꯑꯩ ꯑꯗꯨ ꯍꯥꯏꯕꯅꯤ꯫ ꯍꯣꯏ, ꯑꯗꯣ, ꯍꯣꯏ, ꯅꯪ ꯔꯣꯅꯥꯜꯗꯣ ꯅꯪ ꯍꯥꯏꯕꯅꯦ꯫ ꯅꯪꯅꯦ ꯔꯣꯅꯥꯜꯗꯣ꯫ ꯃꯥꯅꯦ, yes, I am Ronald. Yes, so what do you want? ꯑꯗꯨꯃꯥꯏꯅ How did you break our signboard? ꯑꯩ ꯋꯥꯔꯤ ꯇꯞꯅ ꯁꯥꯎꯀꯣ꯫ ꯋꯥꯔꯤ ꯇꯞꯅ ꯁꯥꯎ꯫ ꯁꯅꯥꯁꯦ, ꯇꯞꯅ ꯁꯅꯥꯁꯦ꯫ ꯀꯔꯤꯒꯤ ꯁꯥꯏꯟꯕꯣꯔꯗ? ꯑꯗꯨꯒ ꯅꯪꯅꯀꯣ, ꯑꯩꯈꯣꯏꯒꯤ ꯑꯟꯇꯤꯗ ꯀꯔꯤ ꯀꯔꯤ ꯋꯥꯅꯣ ꯍꯥꯏ, ꯅꯪ ꯍꯥꯠꯀꯅꯤ ꯈꯣꯠꯀꯅꯤ ꯇꯧꯋꯤꯀꯣ, ꯑꯗꯨ ꯅꯨꯃꯤꯠꯇꯣ꯫ ꯅꯪꯅꯅꯦ꯫ ꯑꯗꯨ ꯅꯨꯃꯤꯠꯇꯣ ꯅꯪ ꯀꯔꯤ ꯂꯥꯏꯐ ꯊ꯭ꯔꯦꯇꯅꯤꯡ ꯇꯧꯋꯤ? ꯍꯣꯏ꯫ ꯀꯔꯤꯒꯤꯔꯥ? ꯅꯪꯅ ꯋꯥꯔꯤ ꯁꯥꯕ ꯄꯥꯝꯃꯗꯤ ꯑꯥꯗ꯫ ꯑꯦ, ꯅꯠꯇꯦ, ꯆꯠꯁꯦ꯫ ꯑꯩꯈꯣꯏ ꯅꯪꯅ ꯆꯠꯂꯣ, ꯑꯩꯒꯤ ꯄ꯭ꯔꯣꯕ꯭ꯂꯦꯝ ꯆꯠꯄ ꯃꯐꯝꯗ ꯆꯠꯁꯦ꯫ ꯃꯤꯒꯤ ꯅꯣꯏ ꯂꯝꯗ ꯈꯠꯅꯒꯅꯨ꯫ ꯑꯩꯒꯤ ꯂꯝꯅꯦ, ꯅꯪ ꯑꯗꯨ ꯁꯔꯚꯦꯟꯅꯦ꯫ ꯅꯪꯒꯤ ꯂꯝꯅꯦ, ꯄ꯭ꯔꯨꯐ ꯄꯤꯔꯛꯑꯣ, ꯄ꯭ꯔꯨꯐ ꯄꯤꯔꯛꯑꯣ꯫ ꯅꯪꯒꯤ ꯂꯝꯅꯦ, ꯌꯦꯡꯉꯣ, ꯅꯪꯒꯤ ꯄ꯭ꯔꯨꯐ ꯀꯩꯅꯣ? ꯈꯠꯅꯒꯅꯨ, ꯅꯣꯏ ꯈꯠꯅꯒꯅꯨ꯫ ꯄꯤꯒꯦ, ꯄꯤꯒꯦ, ꯄꯤꯒꯦ꯫ ꯃꯥꯒꯤ ꯂꯝꯅꯦ ꯍꯥꯏ, ꯔꯦꯀꯣꯔꯗ ꯇꯧꯑꯣ ꯍꯧꯖꯤꯛ꯫ ꯔꯦꯀꯣꯔꯗ ꯇꯧꯋꯦ, ꯇꯧꯋꯦ꯫ ꯅꯪꯒꯤ ꯂꯝꯒꯤ ꯔꯦꯀꯣꯔꯗ ꯄꯤꯔꯛꯑꯣ꯫ ꯍꯧꯖꯤꯛ ꯆꯠꯁꯤ ꯂꯥꯎꯗꯣ꯫ ꯂꯥꯛꯑꯣ꯫ ꯀꯩꯗꯧꯕꯩ ꯆꯠꯇꯣꯏꯕ? ꯑꯩ ꯆꯦ ꯃꯤꯒꯤ ꯂꯝꯗ ꯀꯩꯗꯧꯕꯒꯤ ꯅꯪ ꯑꯗꯨꯝ ꯍꯟꯖꯟ ꯍꯟꯖꯟ ꯂꯥꯛꯇꯅ ꯌꯦꯠꯂꯤꯗꯣ ꯀꯩꯒꯤꯅꯣ? ꯅꯣꯏ ꯑꯗꯨꯃꯥꯏꯅ ꯉꯥꯡꯒꯅꯨ, ꯑꯣꯐꯤꯁꯇ ꯆꯦ ꯆꯥ ꯂꯩꯕ ꯃꯤ ꯑꯗꯨꯝ ꯅꯣꯏ ꯑꯣꯐꯤꯁꯇ ꯀꯥꯎꯔꯒ ꯑꯩꯈꯣꯏꯒꯤ ꯁꯥꯏꯟꯕꯣꯔꯗ ꯄꯨꯂꯤꯁ ꯀꯩꯗꯧꯕꯒꯤ ꯑꯣꯔꯗꯔ ꯌꯥꯎꯗꯕꯤ ꯂꯥꯛꯏꯅꯣ? ꯑꯣꯐꯤꯁꯇꯒꯤ ꯍꯥꯏꯕꯅꯤꯅꯦ, ꯀꯔꯤꯅꯣ ꯏꯇꯥꯎ ꯅꯣꯏ ꯉꯥꯡꯕꯁꯦ? ꯑꯗꯨꯅꯦ, ꯅꯣꯏ ꯑꯣꯐꯤꯁꯇ ꯅꯪꯒꯤ ꯁꯥꯇ꯭ꯔꯗꯨꯗ ꯅꯪ ꯑꯁꯤꯗ ꯆꯦꯜꯂꯣ ꯍꯥꯏꯔꯗꯤ ꯅꯪ ꯆꯠꯀꯗ꯭ꯔꯥ? ꯑꯣꯔꯗꯔꯗꯨ ꯄꯤꯔꯣ꯫ ꯀꯔꯤꯅꯣꯅꯦ? ꯑꯣꯔꯗꯔꯗꯨ ꯄꯤꯔꯣ꯫ ꯅꯣꯏ ꯂꯥꯛꯅꯤꯡ ꯂꯥꯛꯅꯤꯡꯕ ꯃꯇꯝꯗ ꯂꯥꯏꯐ ꯊ꯭ꯔꯦꯇꯅꯤꯡ ꯃꯤꯒꯤ ꯁꯥꯏꯟꯕꯣꯔꯗ ꯑꯗꯨꯝ ꯊꯨꯒꯥꯏꯕ ꯌꯥꯕ꯭ꯔꯥ? ꯑꯣꯔꯗꯔꯗꯨ ꯄꯤꯌꯣ ꯍꯥꯏꯕꯅꯦ ꯑꯩꯈꯣꯏꯗ꯫ ꯑꯩꯈꯣꯏꯗꯤ ꯄꯨꯂꯤꯁꯅꯤ꯫ ꯑꯩꯈꯣꯏ ꯃꯊꯛꯇꯒꯤ ꯑꯣꯔꯗꯔ ꯂꯥꯛꯑꯦ, ꯑꯗꯨꯅ ꯂꯥꯛꯄꯅꯤ꯫ ꯑꯣꯔꯗꯔ ꯂꯥꯛꯄꯗꯣ ꯑꯣꯔꯗꯔ ꯆꯦꯗꯣ ꯃꯦꯖꯣꯔ ꯂꯩ, ꯃꯦꯖꯣꯔꯗ ꯉꯥꯡꯉꯨꯗꯅ꯫ ꯑꯗꯣ ꯑꯣꯔꯗꯔ ꯂꯩꯇꯦ ꯍꯥꯏꯔꯦ ꯃꯥ꯫ ꯑꯩꯁꯨ ꯁꯤꯐꯥꯏꯅꯤ, ꯑꯩꯉꯣꯟꯗ ꯀꯔꯤꯒꯤꯅꯣ ꯉꯥꯡꯉꯤꯅꯦ? ꯉꯥꯡꯉꯦ꯫ ꯁꯤꯐꯥꯏꯒꯤ ꯑꯣꯔꯗꯔꯗꯨ ꯁꯤꯐꯥꯏꯒꯤ ꯑꯣꯔꯗꯔꯗꯨ ꯄꯤꯌꯣ ꯍꯥꯏꯕꯅꯦ꯫ ꯋꯥꯏꯒ ꯇꯥꯎ, ꯅꯣꯏꯅ ꯑꯩꯈꯣꯏꯅ ꯉꯥꯡꯕ ꯇꯥꯎꯀꯣ꯫ ꯅꯣꯏꯁꯤ ꯀꯔꯤꯅꯣ ꯁꯤꯗ? ꯄꯨꯂꯤꯁꯇ ꯊ꯭ꯔꯦꯇꯟ ꯇꯧꯋꯦ, ꯑꯗꯨꯗꯤ ꯀꯔꯤꯒꯤ ꯄꯨꯂꯤꯁꯀ ꯅꯣꯏ ꯂꯥꯛꯃꯤꯟꯅꯔꯤꯕ? ꯄꯨꯂꯤꯁꯀ ꯑꯩꯈꯣꯏꯒ ꯄꯨꯟꯗꯦ꯫ ꯃꯣꯏ ꯀꯅꯥꯅꯣ ꯑꯩ ꯈꯪꯗꯦ꯫ ꯑꯗꯨꯗꯤ ꯅꯣꯏ ꯑꯣꯔꯗꯔ ꯌꯥꯎꯗꯕꯤꯗ ꯅꯣꯏꯒ ꯂꯥꯛꯃꯤꯟꯅꯔꯒ ꯅꯣꯏ ꯄꯨꯟꯗꯦ꯫ ꯃꯣꯏ ꯀꯅꯥꯅꯣ ꯈꯪꯗꯦ꯫ ꯁꯤ ꯑꯩꯈꯣꯏ ꯑꯣꯐꯤꯁꯥꯔ ꯂꯩꯌꯦ, ꯃꯉꯣꯟꯗ ꯉꯥꯡꯉꯨꯗꯅ꯫ ꯃꯥ ꯄꯨꯔꯛꯑꯣ ꯑꯗꯨꯗꯤ꯫ ꯃꯥ ꯀꯩꯗꯧꯕꯩ ꯆꯦꯜꯂꯤꯕ? ꯃꯥ ꯄꯨꯔꯛꯑꯣ ꯑꯗꯨꯗꯤ꯫ ꯃꯥ ꯂꯥꯛꯑꯦ, ꯃꯥ ꯂꯥꯛꯑꯦꯕꯀꯣ꯫ ꯑꯩꯈꯣꯏꯒ ꯂꯥꯛꯃꯤꯟꯅꯕ ꯅꯠꯇꯦ ꯍꯥꯏꯕꯀꯣ꯫ ꯑꯩꯈꯣꯏ ꯇꯣꯉꯥꯟꯕꯅꯤ꯫ ꯂꯥꯛꯃꯤꯟꯅꯕ ꯅꯠꯇꯦ ꯍꯥꯏꯕ꯫ ꯑꯩꯈꯣꯏ ꯂꯥꯛꯄꯅ ꯇꯣꯉꯥꯟꯕꯅꯤ꯫ ꯐꯣꯟ ꯇꯧꯔꯦꯀꯣ ꯑꯩꯈꯣꯏꯅ꯫ ꯑꯣꯁꯤꯅ ꯍꯥꯏ ꯅꯣꯏ ꯆꯠꯂꯣ ꯍꯥꯏꯅ ꯍꯥꯏꯕꯅꯦ꯫ ꯑꯣꯐꯤꯁꯥꯔꯗ ꯉꯥꯡꯉꯣ꯫ ꯑꯣꯁꯤꯅ ꯐꯣꯟ ꯇꯧꯔꯦ꯫ ꯑꯗꯨ ꯑꯩꯅ ꯍꯥꯏꯒꯦꯀꯣ, ꯇꯞꯅ꯫ ꯑꯣꯐꯤꯁꯤꯌꯦꯜꯒꯤ ꯊꯕꯛ ꯑꯃ ꯑꯣꯏꯕꯗ ꯃꯤꯒꯤ ꯂꯝꯗ ꯆꯪꯕ ꯀꯥꯟꯗ ꯀꯔꯤꯒꯤ ꯅꯣꯏꯒꯤ ꯑꯣꯔꯗꯔ ꯆꯦ ꯌꯥꯎꯗꯅ ꯀꯔꯤꯒꯤ ꯄꯨꯡꯆꯠ ꯆꯠꯄ꯭ꯔꯥ? ꯑꯣꯔꯗꯔ ꯆꯦꯗꯣ ꯅꯣꯏ ꯁꯁꯄꯦꯟ ꯄꯥꯝꯕ꯭ꯔꯥ ꯍꯧꯖꯤꯛ? ꯅꯪ ꯍꯥꯏꯌꯣ ꯑꯣꯁꯤꯗ, ꯅꯣꯏ ꯁꯁꯄꯦꯟ ꯄꯥꯝꯕ꯭ꯔꯕ? ꯑꯣꯁꯤꯒ ꯋꯥꯔꯤ ꯁꯥꯟꯅꯔꯣ, ꯑꯣꯁꯤꯒ꯫ ꯑꯣꯁꯤ ꯁꯥꯟꯅꯕꯗꯣ, ꯑꯣꯁꯤꯗꯣ ꯄꯨꯔꯛꯑꯣ ꯁꯤꯗ꯫ ꯅꯣꯏ ꯑꯣꯁꯤ ꯑꯣꯁꯤ ꯃꯊꯧ ꯇꯧꯗꯕ, ꯃꯥꯒꯤ ꯏꯂꯤꯒꯦꯜ ꯆꯠꯇꯕ ꯑꯣꯁꯤꯗꯣ ꯁꯤꯗ ꯄꯨꯔꯛꯑꯣ꯫ ꯑꯩꯈꯣꯏꯗꯤ ꯑꯣꯁꯤꯒꯤ ꯃꯈꯥꯗ ꯂꯩꯕꯅꯤꯀꯣ꯫ ꯍꯣꯏ, ꯍꯣꯏ꯫ ꯑꯣꯁꯤꯅ ꯍꯥꯏꯕꯗꯣ ꯐꯔꯦ, ꯐꯔꯦ꯫ ꯑꯩꯈꯣꯏ ꯂꯥꯛꯄ ꯇꯥꯕꯅꯦ꯫ ꯐꯔꯦ, ꯑꯣꯁꯤꯒꯤ ꯑꯣꯔꯗꯔꯗꯣ ꯅꯪꯉꯣꯟꯗ ꯄꯤꯕ꯭ꯔꯥ, ꯀꯅꯥꯗ ꯄꯤꯕ꯭ꯔꯥ ꯑꯣꯔꯗꯔꯗꯣ? ꯑꯣꯁꯤ ꯑꯣꯔꯗꯔꯗꯤ ꯄꯤꯔꯛꯇꯦꯀꯣ꯫ ꯑꯦ, ꯄꯤꯔꯛꯇ꯭ꯔꯒ ꯅꯣꯏ ꯀꯔꯝꯍꯥꯏꯅ ꯂꯥꯛꯄ꯭ꯔꯥ? ꯀꯔꯤꯒꯤ ꯃꯤꯒꯤ ꯂꯝꯗ ꯅꯣꯏ ꯆꯪꯉꯤꯅꯣ? ꯑꯩꯅ ꯍꯥꯏꯕ ꯇꯥꯎꯕ, ꯃꯥꯅ ꯑꯩꯈꯣꯏꯒꯤ ꯆꯤꯌꯔꯃꯦꯟꯒꯤ ꯄꯔꯃꯤꯁꯟ ꯂꯧꯕ꯭ꯔꯥ ꯅꯪ ꯃꯤꯒꯤ ꯂꯝ ꯆꯪꯉꯤꯁꯦ? ꯑꯩ ꯇꯥꯎꯕ, ꯑꯩꯈꯣꯏꯗꯤꯅꯦ ꯍꯥꯟꯅ ꯁꯤꯗ ꯐꯣꯇꯣ ꯀꯥꯞꯄꯦꯀꯣ, OCꯗ ꯊꯥꯔꯦ, OCꯅ ꯍꯥꯏꯕꯅꯦ, ꯅꯣꯏ ꯑꯗꯨꯗꯤ ꯂꯧꯊꯣꯛꯑꯣ ꯍꯥꯏꯔꯦꯀꯣ꯫ ꯑꯗꯣ ꯃꯥꯅ ꯀꯔꯤ ꯂꯧꯊꯣꯛꯀꯗꯕ? ꯀꯔꯤ ꯂꯧꯊꯣꯛꯑꯣ ꯍꯥꯏꯕ? ꯁꯥꯏꯟ ꯕꯣꯔꯗꯇꯣ ꯂꯧꯊꯣꯛꯑꯣ ꯍꯥꯏꯕꯗꯣ, ꯑꯗꯣ ꯂꯧꯊꯣꯛꯇ꯭ꯔꯤꯉꯩꯗ ꯅꯣꯏꯒꯤ ꯃꯊꯛꯀꯤ ꯌꯨꯝ ꯂꯩꯕꯗꯣ, ꯑꯗꯨꯗ ꯋꯥꯔꯤ ꯁꯥꯟꯅꯔꯣ ꯍꯥꯏꯔꯦꯀꯣ꯫ ꯑꯣꯀꯦ, ꯂꯣꯏꯅ ꯔꯦꯀꯣꯔꯗ ꯇꯧꯋꯦꯀꯣ꯫ ꯁꯤꯁꯦ꯫ ꯀꯩꯁꯨ ꯀꯥꯏꯗꯦ, ꯇꯧꯋꯦ, ꯇꯧꯋꯣ꯫ ꯑꯩꯈꯣꯏꯅ OCꯅ ꯍꯥꯏꯔꯦ, ꯋꯥꯔꯤ ꯁꯥꯟꯅꯔꯣ ꯍꯥꯏꯔꯦ꯫ ꯑꯩꯈꯣꯏ ꯌꯨꯝꯗ ꯆꯪꯉ ꯋꯥꯔꯤ ꯁꯥꯟꯅꯔꯦ ꯀꯣ꯫ ꯑꯗꯨꯒ ꯃꯦꯖꯔꯒꯗꯤ OCꯒ ꯋꯥꯔꯤ ꯁꯥꯟꯅꯕꯅꯦꯕꯀꯣ꯫ ꯑꯩꯈꯣꯏ ꯃꯦꯖꯔ ꯌꯥꯎꯕꯗꯣ, ꯃꯥ